ꯐꯥꯔꯨꯕꯅꯤ ꯁꯤ ꯉꯥꯁꯦ ꯁꯦ ꯁꯨꯃꯥꯏꯅ ꯐꯥꯏ ꯂꯥꯛ ꯑꯁꯤꯁꯨ ꯌꯥꯎꯔꯤ ꯑꯗ ꯀꯃꯥꯏꯅ ꯇꯧ ꯍꯥꯏꯅꯣ ꯍꯧꯒꯠꯂꯛꯑꯣ ꯑꯩꯅ ꯁꯤ ꯂꯥꯛꯑꯣꯏ ꯑꯝꯇ ꯀꯥꯞꯄꯤꯔꯛꯁꯦ ꯑꯩꯅ ꯀ ꯍꯩꯅ ꯄꯣꯠ ꯅꯠꯇ꯭ꯔꯦ ꯑꯩ ꯂꯥꯛꯑꯣꯏ ꯀꯥꯞꯄꯤꯔꯣ ꯄꯨꯡꯈꯥꯏ ꯃꯅꯨꯡꯗ ꯐꯥꯔꯛꯄ ꯉꯥꯅꯤ ꯁꯤꯅ ꯀꯦꯖꯤ 2ꯒ ꯒ꯭ꯔꯥꯝ 300 ꯆꯅꯤꯄꯥꯟ ꯍꯥꯏꯗꯨꯅꯤ ꯑꯗꯩꯗꯤ ꯑꯁꯤꯒꯤ ꯉꯥ ꯃꯌꯥꯝꯁꯤꯅ ꯄꯨꯊꯤ ꯄꯨꯗꯥ ꯌꯥꯎꯔꯦ ꯑꯗꯨꯗꯩꯗꯤ ꯉꯥꯁꯦꯞ ꯌꯥꯎꯏ ꯂꯣꯏ ꯁꯨꯔꯦ ꯉꯥ ꯃꯆꯥꯁꯤꯅ ꯀꯦꯖꯤ 3ꯒꯤ ꯆꯥꯡ ꯂꯩ ꯑꯅꯤꯁꯤꯅ ꯐꯥꯔꯛꯄꯅꯤ ꯑꯩꯅ ꯃꯊꯛꯇ ꯂꯦꯞꯆꯕꯅꯤ ꯑꯩꯒꯤ ꯃꯤꯡꯗꯤ ꯄꯟꯖꯔꯔꯣꯏ